ꯃꯅꯤꯄꯨꯔ, ꯅꯥꯒꯥꯂꯦꯟ ꯑꯃꯗꯤ ꯑꯁꯥꯝꯗ ꯈꯨꯟꯗꯥꯔꯤꯕ ꯖꯥꯂꯤꯌꯥꯡꯔꯣꯡ ꯐꯨꯔꯨꯞꯀꯤ ꯈ꯭ꯋꯥꯏꯗꯒꯤ ꯑꯆꯧꯕ ꯀꯨꯝꯍꯩ ꯑꯣꯏꯔꯤꯕ ꯒꯥꯡ-ꯉꯥꯏꯅ ꯂꯥꯛꯄꯗ All Manipur United Clubs Organisation, ꯑꯃꯨꯀꯣꯅ ꯂꯝꯗꯝ ꯑꯁꯤꯒꯤ ꯃꯤꯌꯥꯝꯗ ꯌꯥꯏꯐ ꯄꯥꯎꯖꯦꯜ ꯄꯤꯔꯛꯂꯤ꯫ ꯀꯨꯝꯍꯩ ꯑꯁꯤ ꯂꯧꯔꯣꯛ ꯊꯥ ꯂꯣꯏꯔꯕ ꯃꯇꯨꯡꯗ ꯍꯔꯥꯎ ꯅꯨꯡꯉꯥꯏꯕ, ꯆꯥꯎꯈꯠꯄ, ꯌꯥꯏꯐꯕ ꯃꯤꯑꯣꯏꯕ, ꯈꯨꯟꯅꯥꯏꯗ ꯂꯩꯔꯤꯕ ꯀꯥꯡꯂꯨꯞ ꯐꯨꯔꯨꯞꯁꯤꯡꯒꯤ ꯃꯔꯛꯇ ꯑꯐꯕ ꯃꯔꯤ ꯊꯝꯗꯨꯅ ꯅꯨꯡꯁꯤ ꯆꯥꯟꯅꯅ ꯍꯤꯡꯃꯤꯟꯅꯕꯒꯤ ꯄꯥꯡꯊꯣꯛꯄ ꯀꯨꯝꯍꯩ ꯑꯃꯅꯤ꯫ ꯀꯨꯝꯍꯩ ꯑꯁꯤꯒꯤ ꯃꯅꯨꯡꯗ ꯂꯥꯏꯒꯤ ꯊꯧꯔꯝ ꯄꯥꯡꯊꯣꯛꯄ, ꯃꯍꯧꯁꯥꯗꯒꯤ ꯂꯩꯔꯛꯂꯕ ꯅꯥꯠꯀꯤ ꯑꯣꯏꯕ ꯏꯁꯩ ꯖꯒꯣꯏ ꯄꯥꯡꯊꯣꯛꯄ, ꯆꯥꯃꯤꯟ ꯊꯛꯃꯤꯟꯅꯕ ꯄꯥꯡꯊꯣꯛꯇꯨꯅ ꯇꯥꯏꯕꯪ ꯁꯦꯝꯕ ꯃꯄꯨ ꯇꯤꯡꯀꯥꯎ ꯔꯛꯋꯥꯡꯗ ꯅꯨꯡꯉꯥꯏ ꯌꯥꯏꯐꯕ ꯑꯣꯏꯍꯟꯕꯤꯅꯕ ꯑꯃꯗꯤ ꯐꯨꯔꯨꯞ ꯃꯁꯦꯜꯒꯤ ꯃꯔꯛꯇ ꯇꯪꯗꯨ ꯂꯩꯇꯥꯕ ꯄꯤꯕꯤꯅꯕꯒꯤꯗꯃꯛ ꯄꯥꯡꯊꯣꯛꯄ ꯀꯨꯝꯍꯩꯅꯤ꯫ ꯀꯨꯝꯍꯩ ꯑꯁꯤꯅ ꯃꯅꯤꯄꯨꯔꯗ ꯃꯩꯍꯧꯔꯣꯜꯗꯒꯤ ꯍꯤꯡꯃꯤꯟꯅꯔꯛꯂꯕ ꯐꯨꯔꯨꯞ ꯃꯁꯦꯜꯒꯤ ꯃꯔꯛꯇ ꯅꯨꯡꯁꯤ ꯆꯥꯟꯅꯕ, ꯏꯪ ꯇꯞꯄ, ꯆꯥꯎꯈꯠꯄ ꯈꯨꯟꯅꯥꯏ ꯑꯃ ꯑꯣꯏꯍꯟꯕꯤꯅꯕ, ꯂꯣꯏꯅꯅ ꯃꯅꯤꯄꯨꯔꯗ ꯏꯪ ꯀꯨꯝꯖꯥ 2023ꯒꯤ ꯃꯦ 3ꯗꯒꯤ ꯂꯝꯗꯝꯁꯤꯒꯤ ꯐꯨꯔꯨꯞ ꯃꯁꯦꯜꯒꯤ ꯃꯔꯛꯇ ꯍꯥꯟꯅ ꯁꯨꯅꯍꯟꯕ ꯃꯌꯨꯝ ꯃꯀꯩ ꯃꯩ ꯊꯥꯗꯨꯅ ꯃꯥꯡꯍꯟ ꯇꯥꯛꯍꯟꯗꯨꯅ ꯃꯌꯨꯝꯗ ꯂꯩꯕ ꯐꯪꯖꯗ꯭ꯔꯕꯁꯤꯡꯕꯨ ꯑꯃꯨꯛ ꯍꯟꯅ ꯇꯪꯗꯨ ꯂꯩꯇꯥꯍꯟꯗꯨꯅ ꯅꯨꯡꯁꯤ ꯆꯥꯟꯅꯅ ꯍꯤꯡꯍꯟꯕꯤꯕꯁꯨ ꯒꯥꯡ-ꯉꯥꯏ ꯀꯨꯝꯍꯩ ꯑꯁꯤꯅ ꯄꯨꯔꯛꯄ ꯑꯣꯏꯔꯁꯅꯨ꯫